ꯍꯦꯜꯂꯣ ꯒꯥꯏꯁ, ꯑꯍꯥꯟꯕꯃꯛꯇꯗ ꯃꯉꯥꯜ ꯇꯦꯛꯅ ꯄꯨꯝꯅꯃꯛꯄꯨ ꯇꯔꯥꯝꯅ ꯑꯣꯛꯆꯔꯤ꯫ ꯃꯉꯥꯜ ꯇꯦꯛꯅ ꯑꯗꯣꯝꯒꯤ ꯑꯍꯥꯡꯕ ꯃꯇꯝꯗ ꯃꯣꯕꯥꯏꯜ ꯐꯣꯟ ꯁꯤꯖꯤꯟꯅꯗꯨꯅ ꯀꯔꯝꯍꯥꯏꯅ ꯄꯩꯁꯥ ꯇꯥꯟꯒꯗꯒꯦ, ꯀꯔꯝꯍꯥꯏꯅ ꯄꯩꯁꯥ ꯂꯧꯊꯣꯛꯀꯅꯤ ꯍꯥꯏꯕꯒꯤ ꯃꯇꯥꯡꯗ ꯂꯦꯞꯄ ꯂꯩꯇꯅ ꯚꯤꯗꯤꯑꯣ ꯁꯦꯝꯖꯔꯒ ꯊꯥꯖꯔꯛꯀꯦ, ꯊꯥꯒꯠꯆꯔꯛꯀꯦ꯫ ꯑꯗꯣꯝꯅ ꯆꯥꯟꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯕꯦꯜ ꯕꯇꯟ ꯅꯝꯕꯤꯔꯝꯃꯨ, ꯂꯣꯏꯅꯅ ꯂꯥꯏꯛ ꯅꯝꯕꯤꯔꯝꯃꯨ, ꯈꯪꯗꯕ ꯃꯔꯨꯞ ꯃꯄꯥꯡꯁꯤꯡꯗ ꯁꯤꯌꯔ ꯇꯧꯕꯤꯗꯨꯅ ꯈꯪꯍꯟꯕꯤꯌꯨ꯫ ꯉꯁꯤꯁꯨ ꯃꯉꯥꯜ ꯇꯦꯛꯅ ꯑꯦꯄ꯭ꯂꯤꯀꯦꯁꯟ ꯑꯃ ꯄꯨꯗꯨꯅ ꯂꯥꯛꯆꯔꯤ꯫ ꯀꯔꯝꯕ ꯑꯦꯄ꯭ꯂꯤꯀꯦꯁꯟꯅꯣ, ꯀꯔꯝꯍꯥꯏꯅ ꯁꯤꯖꯤꯟꯅꯅꯤ, ꯀꯃꯥꯏꯅ ꯄꯩꯁꯥ ꯇꯥꯟꯅꯤ ꯑꯃꯁꯨꯡ ꯂꯧꯊꯣꯛꯀꯅꯤ ꯍꯥꯏꯕꯒꯤ ꯃꯇꯥꯡꯗ ꯍꯥꯏꯖꯔꯛꯂꯒꯦ꯫ ꯑꯦꯄ꯭ꯂꯤꯀꯦꯁꯟ ꯑꯁꯤꯒꯤ ꯃꯃꯤꯡ ꯂꯨꯞ ꯁ꯭ꯀꯣꯞ ꯀꯧꯏ꯫ ꯁꯤꯗ ꯂꯩꯔꯦ ꯂꯨꯞ ꯁ꯭ꯀꯣꯞ꯫ ꯑꯩ ꯃꯈꯥꯒꯤ ꯗꯤꯁꯀ꯭ꯔꯤꯞꯁꯟꯗꯁꯨ ꯍꯥꯞꯆꯔꯛꯀꯦ ꯏꯟꯁꯇꯣꯜ ꯇꯧꯅꯕ꯫ ꯑꯗꯨꯒ ꯀꯃꯥꯏꯅ ꯏꯟꯁꯇꯣꯜ ꯇꯧꯒꯅꯤ ꯍꯥꯏꯕꯗꯨꯗꯤ ꯄ꯭ꯂꯦ ꯁ꯭ꯇꯣꯔꯗ ꯆꯪꯕꯤꯔꯒ ꯂꯨꯞ ꯁ꯭ꯀꯣꯞ ꯊꯥꯔꯒ ꯗꯥꯎꯟꯂꯣꯗ ꯇꯧꯕꯤꯔꯣ꯫ ꯑꯗꯨꯗꯨꯒ ꯐꯣꯟ ꯅꯝꯕꯔ ꯑꯃ ꯍꯥꯞꯆꯤꯜꯂꯒ OTP ꯂꯥꯛꯍꯜꯂꯒ ꯑꯗꯨꯗꯒꯤ OTPꯗꯨ ꯐꯤꯜꯑꯞ ꯇꯧꯔꯒ ꯚꯦꯔꯤꯐꯥꯏ ꯑꯣꯏꯔꯦ, ꯑꯗꯨꯝ ꯁꯤꯖꯤꯟꯅꯕ ꯌꯥꯔꯦ꯫ ꯀꯔꯝꯍꯥꯏꯅ ꯁꯤꯖꯤꯟꯅꯒꯗꯒꯦ ꯑꯗꯨꯒ ꯀꯔꯝꯍꯥꯏꯅ ꯄꯩꯁꯥ ꯇꯥꯟꯒꯗꯒꯦ ꯍꯥꯏꯕꯗꯨ ꯑꯩꯒꯤ ꯂꯨꯞ ꯁ꯭ꯀꯣꯞꯇ ꯆꯪꯉꯒ ꯃꯌꯥꯝ ꯄꯨꯝꯅꯃꯛ ꯈꯪꯃꯤꯟꯅꯁꯤ꯫ ꯑꯩ ꯂꯨꯞ ꯁ꯭ꯀꯣꯞꯁꯦ ꯆꯪꯖꯔꯒꯦ, ꯌꯦꯡꯕꯤꯔꯣ꯫ ꯂꯨꯞ ꯁ꯭ꯀꯣꯞ ꯆꯪꯉꯀꯥꯟꯗ ꯃꯅꯨꯡꯒꯤ ꯏꯟꯇꯔꯐꯦꯁ ꯁꯨꯃꯥꯏꯅ ꯂꯩꯔꯝꯒꯅꯤ꯫ ꯑꯗꯨꯒ ꯃꯊꯛꯇ, ꯑꯗꯨꯒ ꯁꯤꯗ ꯂꯩꯔꯤꯕ ꯔꯤꯁꯤꯞ ꯍꯥꯏꯅ ꯊꯥꯔꯤꯁꯦ, ꯃꯁꯤ ꯅꯣꯡꯃꯒꯤ ꯀꯩꯅꯣꯅꯤ, ꯔꯤꯁꯤꯞ, ꯔꯤꯋꯥꯔꯗꯅꯤ꯫ ꯑꯩ ꯄꯨꯡ ꯈꯔ ꯀꯥꯟꯅ ꯀꯥꯟꯅꯔ ꯄꯤ꯫ ꯑꯁꯤ ꯔꯤꯁꯤꯞꯁꯦ ꯆꯪꯉꯒ ꯔꯤꯁꯤꯞ ꯇꯧꯔꯁꯤ꯫ ꯑꯩꯒꯤꯁꯦ ꯔꯤꯁꯤꯞ ꯇꯧꯈ꯭ꯔꯦ꯫ ꯑꯗꯣ ꯍꯧꯖꯤꯛ ꯃꯣꯏ ꯄꯨꯡ 5 ꯉꯥꯏ ꯇꯥꯔꯦ꯫ ꯑꯁꯤ ꯔꯤꯁꯤꯞ ꯇꯧꯔꯦ, ꯄꯩꯁꯥ ꯀꯣꯏꯟ ꯈꯔ ꯐꯪꯈ꯭ꯔꯦ꯫ ꯁꯤ ꯄꯨꯡ 5 ꯉꯥꯏ ꯃꯇꯨꯡꯗ ꯑꯃꯨꯛ ꯐꯪꯒꯅꯤ ꯔꯤꯁꯤꯞꯁꯦ꯫ ꯑꯗꯨꯒ ꯃꯁꯤꯗ ꯂꯩꯔꯤꯕ ꯚꯤꯗꯤꯑꯣ, ꯀꯩꯅꯣꯁꯦ, ꯅ꯭ꯌꯨꯁꯁꯤꯡꯁꯦ ꯑꯩꯅ ꯁꯨꯝ ꯌꯦꯡꯕꯗ ꯑꯩ ꯄꯩꯁꯥ ꯐꯪꯉꯤ꯫ ꯀꯃꯥꯏꯅ ꯌꯦꯡꯒꯗꯒꯦ ꯍꯥꯏꯕꯗꯨ ꯑꯩ ꯆꯪꯖꯔꯛꯑꯒꯦ꯫ ꯆꯪꯉꯦ꯫ ꯑꯦꯗꯁ ꯑꯃ ꯂꯥꯛꯑꯦ, ꯁꯤ ꯀꯦꯟꯁꯦꯜ ꯇꯧꯕꯤꯔꯣ꯫ ꯅ꯭ꯌꯨꯁ ꯑꯃꯠꯇ ꯆꯪꯉꯁꯤ꯫ ꯑꯗꯣ ꯁꯤꯗ ꯊꯣꯛꯏꯁꯦ, ꯁꯤꯗ ꯄꯩꯁꯥ ꯌꯦꯛꯄ ꯃꯀꯥ ꯑꯃ ꯊꯣꯛꯏꯁꯤ, ꯃꯁꯤ ꯀꯩꯅꯣꯅꯤ꯫ ꯃꯁꯤꯒꯤ ꯁꯥꯔꯀꯜ ꯀꯣꯜꯂꯤꯁꯤꯅ ꯀꯝꯄ꯭ꯂꯤꯠ ꯑꯣꯏꯕ ꯃꯇꯝꯗ ꯑꯩꯉꯣꯟꯗ ꯄꯣꯏꯟ ꯈꯔ ꯐꯪꯅꯤ꯫ ꯑꯗꯣ ꯑꯁꯨꯃꯥꯏꯅ ꯌꯦꯡꯉ ꯌꯦꯡꯉꯒ ꯄꯣꯏꯟꯁꯤꯡꯁꯦ ꯇꯥꯜꯂ ꯇꯥꯜꯂꯒ ꯑꯩ ꯄꯩꯁꯥ ꯑꯗꯨꯝ ꯐꯪꯉꯤ꯫ ꯑꯗꯨꯒ ꯁꯤꯗ ꯂꯩꯔꯤꯕ ꯁꯤꯁꯤꯅ ꯏꯚꯦꯟ ꯀꯧꯏ꯫ ꯃꯁꯤ ꯏꯚꯦꯟꯁꯤꯗ ꯆꯪꯉꯒ ꯑꯩ ꯁꯤꯗ ꯂꯩꯔꯤꯕ ꯒꯦꯠ ꯁꯤ ꯏꯟꯚꯥꯏꯠꯁꯤꯗ ꯇꯧꯕꯤꯒꯗꯕ, ꯏꯟꯚꯥꯏꯠꯁꯦ꯫ ꯁꯤꯒꯤ ꯏꯟꯚꯥꯏꯠꯁꯤꯗ ꯇꯧꯔꯒ ꯁꯤꯒꯤ ꯐꯦꯁꯕꯨꯛꯀꯤ ꯊ꯭ꯔꯨꯗ, ꯑꯗꯒꯤ ꯋꯥꯆꯦꯞꯀꯤ ꯊ꯭ꯔꯨꯗ ꯑꯩꯒꯤ ꯃꯔꯨꯞꯁꯤꯡꯗ ꯏꯟꯚꯥꯏꯠ ꯇꯧꯔꯒ ꯍꯦꯛ ꯂꯣꯏꯕ ꯃꯇꯝꯗ ꯑꯩꯉꯣꯟꯗ ꯂꯨꯄꯥ 5 ꯑꯗꯨꯝ ꯐꯪꯒꯅꯤ꯫ ꯑꯗꯨꯒ ꯑꯅꯧꯕ ꯏꯟꯚꯥꯏꯠ ꯇꯧꯕ, ꯑꯅꯧꯕ ꯐ꯭ꯔꯦꯟ ꯑꯃꯅ ꯏꯟꯁꯇꯣꯜ ꯇꯧꯔꯒ ꯁꯤꯖꯤꯟꯅꯕ ꯑꯣꯏꯇꯥꯔꯒꯗꯤ, ꯁꯤꯒꯤ ꯂꯛꯀꯤ ꯁ꯭ꯄꯤꯟꯁꯦ ꯐꯪꯒꯅꯤ꯫ ꯂꯛꯀꯤ ꯁ꯭ꯄꯤꯟꯁꯤꯗ ꯄꯩꯁꯥ ꯂꯛꯀꯤ ꯁ꯭ꯄꯤꯟ ꯑꯅꯤ ꯐꯪꯅꯤ꯫ ꯂꯛꯀꯤ ꯁ꯭ꯄꯤꯟꯁꯦ ꯇꯧꯔꯒ ꯑꯗꯨꯝ ꯁꯤꯗ ꯐꯪꯉꯕ ꯄꯩꯁꯥꯗꯣ ꯑꯗꯨꯝ ꯀꯦꯁ ꯔꯤꯗꯤꯝ ꯇꯧꯕ ꯌꯥꯅꯤ꯫ ꯆꯪꯉꯒ ꯌꯦꯡꯁꯤ꯫ ꯁ꯭ꯇꯥꯔꯠ ꯊꯣꯛꯂꯛꯑꯦ꯫ ꯑꯗꯣ ꯁꯤꯗ ꯂꯩꯔꯤꯕ ꯂꯨꯄꯥ 10 ꯁꯤꯗ ꯂꯩꯔꯦ꯫ ꯂꯨꯄꯥ 10 ꯁꯤ, 20, 50, ꯑꯗꯨ ꯄꯩꯁꯥ ꯁꯨꯝ ꯑꯅꯤꯈꯛꯇꯪ ꯁꯨꯃꯥꯏꯅ ꯂꯩꯔꯤꯕ ꯁꯤ ꯄꯩꯁꯥ ꯃꯌꯥꯝꯁꯤ, ꯁ꯭ꯄꯤꯟꯁꯤꯗ ꯇꯥꯔꯛꯄ ꯄꯩꯁꯥꯁꯦ ꯑꯗꯨꯝ ꯈꯨꯗꯛꯇ ꯑꯗꯨꯝ ꯀꯩꯅꯣ, ꯄꯦꯇꯤꯑꯦꯝꯒꯤ ꯊ꯭ꯔꯨꯗ ꯂꯧꯊꯣꯛꯄ ꯌꯥꯔꯦ꯫ ꯑꯗꯨꯒ ꯃꯈꯥꯗ ꯂꯩꯔꯤꯕ ꯁꯤꯒꯤ ꯒꯦꯠ ꯕꯣꯅꯁ ꯍꯥꯏꯔꯤꯁꯦ, ꯁꯤ ꯒꯦꯠ ꯕꯣꯅꯁ, ꯀꯦꯁ ꯕꯣꯅꯁ ꯍꯥꯏꯔꯤꯁꯦ, ꯃꯁꯤꯁꯨ ꯑꯩꯒꯤ ꯐ꯭ꯔꯦꯟ ꯏꯟꯚꯥꯏꯠ ꯇꯧꯔꯒ ꯑꯗꯨꯝ, ꯐ꯭ꯔꯦꯟ ꯏꯟꯚꯥꯏꯠ ꯇꯧꯔꯒ ꯃꯇꯨꯡꯗ ꯃꯣꯏꯅ ꯏꯟꯁꯇꯣꯜ ꯇꯧꯔ ꯃꯇꯨꯡꯗ ꯑꯩꯉꯣꯟꯗ ꯐꯪꯒꯗꯕꯅꯤ꯫ ꯑꯗꯨꯒ ꯑꯁꯤꯗ ꯑꯥꯔꯟ ꯑꯅ ꯂꯩꯔꯤꯁꯦ, ꯁꯤꯗ ꯑꯥꯔꯟ ꯑꯅ ꯂꯩꯔꯤꯁꯦ ꯆꯪꯉ ꯌꯦꯡꯁꯤ꯫ ꯑꯥꯔꯟ ꯑꯅ ꯂꯩꯔꯤꯁꯦ ꯑꯩꯒꯤ ꯃꯁꯤ ꯆꯦꯛ ꯇꯧꯕ ꯅꯨꯡꯇꯤꯒꯤ ꯐꯪꯕ ꯄꯩꯁꯥ꯫ ꯑꯦꯠ ꯑꯃ ꯂꯥꯛꯑꯦ, ꯃꯁꯤ ꯀꯛꯊꯠꯂꯖꯔꯒꯦ꯫ ꯁꯤ ꯅꯨꯡꯇꯤꯒꯤ ꯑꯩꯉꯣꯟꯗ ꯑꯩꯅ ꯆꯪꯉꯤꯒꯩ ꯐꯪꯕ ꯄꯩꯁꯥꯅꯤ꯫ ꯁꯤ 1, 2, ꯁꯤꯁꯦ꯫ ꯑꯗꯣ ꯑꯩ ꯑꯃꯗꯤ ꯂꯧꯁꯟꯗ꯭ꯔꯤ, ꯂꯧꯁꯜꯂꯒꯦꯀꯣ꯫ ꯀꯃꯥꯏꯅ ꯂꯧꯁꯟꯒꯗꯒꯦ? ꯁꯤꯒꯤ ꯀꯩꯅꯣꯁꯤ, ꯆꯦꯛ ꯏꯟꯁꯤꯗ ꯆꯪꯒꯗꯕꯅꯤ꯫ ꯆꯦꯛ ꯏꯟ ꯇꯧꯔꯁꯤ꯫ ꯆꯦꯛ ꯁꯛꯁꯦꯁꯐꯨꯜ, ꯑꯩ 50 ꯒꯣꯜ ꯐꯪꯉꯦ ꯍꯧꯖꯤꯛ ꯍꯧꯖꯤꯛ꯫ ꯑꯗꯣ ꯃꯁꯤ ꯃꯇꯨꯡꯗ ꯃꯣꯏ ꯗꯦꯂꯤ ꯇꯥꯛꯁ ꯂꯩꯖꯩ꯫ ꯗꯦꯂꯤ ꯇꯥꯛꯁꯁꯤꯗ ꯃꯣꯏ ꯉꯁꯤꯒꯤ ꯇꯥꯛꯁ ꯑꯗꯨꯝ ꯄꯤ꯫ ꯇꯥꯛꯁꯁꯤ ꯀꯔꯤ ꯀꯔꯤꯅꯣ ꯍꯥꯏꯕꯗ, ꯁꯤꯌꯔ ꯀꯟꯇꯦꯁ ꯀꯣ, ꯁꯤꯌꯔ ꯀꯟꯇꯦꯁ 200 ꯇꯧꯕꯗ ꯄꯣꯏꯟ 10 10 ꯐꯪꯅꯤ꯫ ꯑꯗꯒꯤ ꯔꯤꯗ ꯀꯟꯇꯦꯁ, ꯑꯗꯒꯤ ꯏꯟꯚꯥꯏꯠ, ꯑꯗꯒꯤ ꯁꯤꯌꯔ ꯏꯟꯀꯝ, ꯁꯤꯌꯔ ꯏꯟꯀꯝ ꯑꯃ ꯇꯧꯕꯗ ꯑꯩꯒꯤ ꯄꯣꯏꯟ 50 ꯐꯪꯅꯤ꯫ ꯃꯗꯨꯒꯤ ꯃꯇꯨꯡꯗ ꯑꯁꯤꯒꯤ ꯃꯥꯏ ꯍꯥꯏꯕꯁꯤꯗ ꯆꯪꯉꯁꯤ꯫ ꯃꯥꯏ ꯍꯥꯏꯕꯁꯤꯗ ꯆꯪꯉꯒ ꯀꯃꯥꯏꯅ ꯇꯧꯒꯦ ꯌꯦꯡꯃꯤꯟꯅꯔꯁꯤ꯫ ꯃꯥꯏ ꯍꯥꯏꯕꯁꯤꯗ ꯆꯪꯉꯒ ꯑꯃꯨꯛ ꯁꯤꯗ ꯂꯩꯔꯦ꯫ ꯏꯟꯚꯥꯏꯠ ꯃꯁꯤꯗ, ꯁꯣꯔꯤ, ꯑꯃ ꯀꯩꯅꯣ ꯂꯥꯛꯑꯦ, ꯑꯦꯁ ꯑꯃ ꯂꯥꯛꯑꯦ꯫ ꯑꯦꯁꯁꯦ ꯀꯛꯊꯠꯆꯒꯦ꯫ ꯏꯟꯚꯥꯏꯠ ꯍꯥꯏꯕ ꯑꯃ ꯂꯩꯔꯦ ꯃꯊꯛꯇ꯫ ꯁꯤꯗ ꯏꯟꯚꯥꯏꯠ ꯂꯩꯔꯦ, ꯁꯤꯌꯔ ꯏꯟꯀꯝ ꯂꯩꯔꯦ, ꯂꯦꯕꯦꯜ ꯂꯩꯔꯦ, ꯑꯗꯒꯤ ꯑꯦꯀꯥꯎꯟ ꯔꯦꯀꯣꯔꯠ ꯂꯩꯔꯦ꯫ ꯏꯟꯚꯥꯏꯠ ꯇꯧꯔꯒ ꯄꯩꯁꯥ ꯊꯥꯕꯒꯤꯗꯤ ꯉꯁꯥꯏ ꯍꯥꯏꯖꯈ꯭ꯔꯦ꯫ ꯑꯗꯨꯒ ꯁꯤꯗ ꯊꯣꯛꯏꯁꯤꯗꯤ ꯍꯧꯖꯤꯛ ꯍꯧꯖꯤꯛ ꯄꯦꯇꯤꯑꯦꯝꯗꯒꯤ ꯄꯩꯁꯥ ꯂꯧꯊꯣꯛꯈꯤꯕ ꯃꯤ ꯃꯁꯤꯡꯁꯤꯡꯗꯨꯅꯤ꯫ ꯑꯗꯣ ꯑꯩꯒꯤ ꯍꯧꯖꯤꯛ ꯂꯩꯔꯤꯕ ꯀꯣꯏꯟꯁꯤ ꯀꯣꯏꯟ 77 ꯂꯩꯔꯦ꯫ ꯑꯗꯒꯤ ꯑꯃ ꯄꯩꯁꯥ ꯑꯣꯏꯅ ꯍꯧꯖꯤꯛ ꯑꯩꯉꯣꯟꯗ ꯌꯥꯎꯔꯤꯁꯤ ꯂꯨꯄꯥ 5 ꯌꯥꯎꯔꯦ꯫ ꯑꯗꯨꯒ ꯏꯟꯁꯇꯦꯟ ꯃꯅꯤꯗꯤ 0 ꯂꯩꯔꯦ꯫ ꯏꯟꯁꯇꯦꯟ ꯃꯅꯤꯗꯤ ꯈꯨꯗꯛꯇ ꯑꯗꯨꯝ ꯄꯦꯇꯤꯑꯦꯝꯗ ꯄꯩꯁꯥ ꯊꯥꯗꯣꯛꯄ ꯌꯥꯏ꯫ ꯑꯩꯒꯤꯗꯤ ꯑꯌꯥꯎꯕ ꯄꯩꯁꯥꯗ ꯄꯦꯇꯤꯑꯦꯝꯗ ꯊꯥꯖꯤꯟꯈ꯭ꯔꯦ꯫ ꯑꯗꯩ ꯀꯣꯏꯟꯁꯤꯗ ꯆꯪꯉ ꯌꯦꯡꯁꯤ꯫ ꯀꯣꯏꯟꯗ ꯆꯪꯉꯀꯥꯟꯗ ꯑꯩ ꯍꯧꯖꯤꯛ ꯑꯦꯕꯦꯜ ꯑꯣꯏꯕ ꯉꯝꯗꯦ, ꯀꯣꯏꯟ 100 ꯁꯨꯗꯕꯒꯤ꯫ ꯑꯗꯨꯕꯨ ꯆꯪꯁꯤ, ꯀꯣꯏꯟ 100 ꯍꯦꯛ ꯁꯨꯕ ꯀꯥꯟꯗ ꯑꯩꯅ ꯀꯟꯚꯔꯠ ꯇꯧꯕ ꯌꯥꯏ ꯄꯩꯁꯥꯗ꯫ ꯄꯩꯁꯥꯗ ꯀꯣꯏꯟ 100 ꯍꯦꯛ ꯁꯨꯕꯒ ꯑꯩ ꯄꯩꯁꯥ ꯀꯟꯚꯔꯠ ꯇꯧꯒꯅꯤ꯫ ꯀꯣꯏꯟ ꯃꯣꯏ ꯁꯤꯗ ꯊꯥꯔꯦ꯫ ꯑꯗꯒꯤ ꯀꯣꯏꯟ 1000ꯒ ꯂꯨꯄꯥ 5ꯒ ꯃꯥꯟꯅꯩ꯫ ꯑꯗ ꯀꯣꯏꯟ 100ꯒꯤ ꯃꯈꯥꯗ ꯄꯩꯁꯥ ꯑꯣꯏꯅ ꯑꯣꯟꯊꯣꯛꯄ ꯌꯥꯗꯦ꯫ ꯄꯩꯁꯥ ꯑꯩꯗꯤ ꯀꯣꯏꯟ 100 ꯁꯨꯗ꯭ꯔꯤꯕꯅꯤꯅ ꯄꯩꯁꯥ ꯑꯣꯟꯊꯣꯛꯄ ꯌꯥꯗꯦ꯫ ꯃꯔꯨꯞꯁꯤꯡꯁꯨ ꯁꯨꯍꯜꯂꯒ ꯀꯣꯏꯟ 100 ꯍꯦꯛ ꯁꯨꯕꯒ ꯄꯩꯁꯥꯗ ꯀꯟꯚꯔꯠ ꯇꯧꯕ ꯌꯥꯅꯤ꯫ ꯀꯃꯥꯏꯅ ꯀꯟꯚꯔꯠ ꯇꯧꯒꯦ, ꯄꯩꯁꯥꯗ ꯀꯥꯏꯗ ꯌꯥꯎꯔꯝꯒꯗꯒꯦ ꯍꯥꯏꯕꯗ ꯁꯤꯒꯤ ꯁꯤꯗ ꯌꯥꯎꯔꯝꯒꯅꯤ꯫ ꯑꯗꯣ ꯁꯤꯗ ꯑꯃꯨꯛ ꯆꯪꯉ ꯌꯦꯡꯉꯁꯤ꯫ ꯁꯤꯗ ꯁꯤ ꯄꯩꯁꯥ, ꯁꯤꯗ ꯄꯩꯁꯥ ꯑꯩꯉꯣꯟꯗ ꯌꯥꯎꯔꯤꯁꯤ ꯂꯨꯄꯥ 5ꯈꯛ ꯌꯥꯎꯔꯤ꯫ 5ꯁꯦ ꯑꯩ ꯉꯔꯥꯡ ꯈꯛꯇꯪ ꯐꯪꯕꯅꯤ꯫ ꯑꯗꯣ ꯁꯤ ꯄꯩꯁꯥꯁꯦ ꯂꯧꯊꯣꯛꯀꯦ ꯍꯥꯏ ꯇꯥꯔꯗꯤ ꯌꯥꯝꯗ꯭ꯔꯕꯗ ꯂꯨꯄꯥ 300ꯗꯒꯤ ꯇꯥꯕ ꯌꯥꯗ꯭ꯔꯦ꯫ ꯑꯗꯨ ꯉꯝꯃꯤꯉꯩ 300, 500, 800, 1000, 2000, 5000 ꯐꯥꯎꯕ ꯑꯗꯨꯝ ꯂꯧꯊꯣꯛꯄ ꯌꯥꯏ꯫ ꯉꯝꯃꯤꯉꯩ ꯌꯥꯝꯅ ꯌꯥꯍꯜꯂꯒ ꯂꯧꯊꯣꯛꯄ ꯌꯥꯏ꯫ ꯄꯦꯇꯤꯑꯦꯝꯒꯤ ꯊ꯭ꯔꯨꯗ ꯋꯤꯗ꯭ꯔꯣ ꯍꯥꯏꯁꯦ ꯆꯪꯕꯤꯔꯒ ꯑꯗꯨꯝ ꯂꯧꯊꯣꯛꯄ ꯌꯥꯔꯦ꯫ ꯃꯁꯤꯒꯤꯗꯤ ꯄꯩꯁꯥ ꯂꯧꯊꯣꯛꯄꯗꯤ ꯌꯥꯝ ꯅꯨꯡꯉꯥꯏꯔꯦ꯫ ꯑꯗꯨꯒ ꯃꯈꯥꯒꯤ ꯁꯤꯒꯤ ꯂꯦꯕꯦꯜꯁꯤꯗ ꯑꯃꯨꯛ ꯆꯪꯉ ꯌꯦꯡꯃꯤꯟꯅꯔꯁꯤ꯫ ꯂꯦꯕꯦꯜꯁꯤꯗ ꯑꯃꯨꯛ ꯆꯪꯉꯁꯤ꯫ ꯑꯩꯒꯤ ꯂꯦꯕꯦꯜꯗꯤ ꯂꯦꯕꯦꯜ 1 ꯀꯝꯄ꯭ꯂꯤꯠ ꯑꯣꯏꯈ꯭ꯔꯦ꯫ ꯂꯦꯕꯦꯜ 1 ꯀꯝꯄ꯭ꯂꯤꯠ ꯑꯣꯏꯈ꯭ꯔꯦ꯫ ꯂꯦꯕꯦꯜ 2 ꯇꯪꯈꯥꯏ ꯈꯔ ꯍꯦꯟꯖꯜꯂꯦ꯫ ꯂꯦꯕꯦꯜ 3 ꯌꯧꯁꯜꯂꯛꯑꯦ꯫ 4, 5, 6 ꯈꯔ ꯈꯔ ꯁꯣꯛꯄ ꯍꯧꯔꯛꯑꯦ꯫ ꯑꯗꯣ ꯑꯩꯒꯤ ꯂꯦꯕꯦꯜꯁꯦ, ꯂꯦꯕꯦꯜ ꯌꯥꯝꯈꯠꯂꯛꯏ ꯃꯇꯤꯛ ꯑꯩ ꯀꯩꯅꯣ ꯀꯣꯏꯟ ꯕꯣꯅꯁꯁꯦ ꯍꯦꯟꯒꯠꯂꯛꯀꯅꯤ꯫ ꯁꯤꯒꯤ ꯑꯦꯛꯁꯇ꯭ꯔꯥ ꯕꯣꯅꯁ ꯍꯥꯏꯁꯦ ꯁꯤ ꯍꯦꯟꯒꯠꯂꯛꯀꯗꯣꯏꯅꯤ꯫ ꯂꯦꯕꯦꯜ ꯌꯥꯝꯉꯦ, ꯂꯦꯕꯦꯜ 10ꯗ ꯑꯩꯒꯤ ꯑꯦꯛꯁꯇ꯭ꯔꯥ ꯕꯣꯅꯁ 1000 ꯐꯪꯉꯅꯤ꯫ ꯑꯗꯒꯤ ꯁꯦꯗꯨꯜꯗꯁꯨ ꯑꯗꯨꯝ ꯍꯦꯟꯒꯠꯂꯛꯑꯅꯤ꯫ ꯑꯗꯨꯅ ꯂꯦꯕꯦꯜ ꯋꯥꯡꯉꯦ ꯀꯥꯟꯅꯕ ꯍꯦꯜꯂꯤ꯫ ꯑꯁꯤꯃꯨꯛ, ꯑꯗꯨ ꯄꯩꯁꯥ ꯂꯧꯊꯣꯛꯄꯒꯤ ꯃꯇꯥꯡꯗꯤ ꯑꯗꯨꯝ ꯃꯌꯥꯝꯅ ꯈꯪꯕꯤꯗꯨꯅꯤ꯫ ꯁꯤꯒꯤ ꯍꯧꯖꯤꯛ ꯑꯩꯅ ꯍꯥꯏꯖꯈꯤꯕꯗꯣ ꯄꯩꯁꯥ ꯂꯧꯊꯣꯛꯄꯒꯤ ꯃꯇꯥꯡ ꯁꯤꯒꯤꯁꯤꯅ ꯂꯨꯄꯥ 300ꯒꯤ ꯃꯈꯥꯗ ꯂꯧꯊꯣꯛꯄ ꯌꯥꯗ꯭ꯔꯦ꯫ ꯁꯤꯗ ꯃꯈꯣꯏꯒꯤ ꯏꯟꯁꯇꯦꯟ ꯃꯅꯤ ꯍꯥꯏꯁꯤꯗꯤ ꯑꯌꯥꯎꯕ ꯄꯩꯁꯥ ꯈꯨꯗꯤꯡꯃꯛ ꯑꯗꯨꯝ ꯈꯨꯗꯛꯇ ꯄꯦꯇꯤꯑꯦꯝꯒꯤ ꯊ꯭ꯔꯨꯗ ꯂꯧꯊꯣꯛꯄ ꯌꯥꯔꯦ꯫ ꯄꯩꯁꯥ ꯂꯧꯊꯣꯛꯄꯒꯤꯗꯤ ꯌꯥꯝ ꯅꯨꯡꯉꯥꯏꯕ ꯑꯦꯄ꯭ꯂꯤꯀꯦꯁꯟꯅꯤ꯫ ꯑꯇꯣꯞꯄ ꯑꯦꯄ꯭ꯂꯤꯀꯦꯁꯟꯗꯒꯤꯗꯤ ꯁꯤꯁꯤꯅ ꯍꯦꯟꯅ ꯄꯩꯁꯥ ꯂꯧꯊꯣꯛꯄ ꯅꯨꯡꯉꯥꯏ꯫ ꯑꯗꯣ ꯃꯌꯥꯝꯁꯨ ꯀꯝꯗꯧꯕꯒꯦ ꯌꯦꯡꯉꯣ꯫ ꯃꯈꯥꯒꯤ ꯗꯤꯁꯀ꯭ꯔꯤꯞꯁꯟꯗ ꯑꯩꯒꯤ ꯗꯥꯎꯟꯂꯣꯗ ꯈꯨꯗꯛꯇ ꯇꯧꯕ ꯌꯥꯅꯕ ꯑꯩ ꯂꯤꯡꯛ ꯍꯥꯞꯆꯔꯛꯀꯦ꯫ ꯃꯌꯥꯝꯁꯨ ꯗꯥꯎꯟꯂꯣꯗ ꯇꯧꯔꯒ ꯁꯤꯖꯤꯟꯅꯕꯤꯌꯨ꯫ ꯌꯥꯝ ꯅꯨꯡꯉꯥꯏꯕ ꯑꯦꯄ꯭ꯂꯤꯀꯦꯁꯟ ꯃꯈꯜ ꯑꯃꯅꯤ꯫ ꯑꯦꯄ꯭ꯂꯤꯀꯦꯁꯟ ꯑꯁꯤ ꯁꯤꯖꯤꯟꯅꯔꯒ ꯑꯗꯣꯝꯒꯤ ꯑꯍꯥꯡꯕ ꯃꯇꯝꯗ ꯄꯩꯁꯥ ꯑꯗꯨꯝ ꯇꯥꯟꯕ ꯌꯥꯔꯦ꯫ ꯄꯩꯁꯥ ꯌꯥꯝ ꯐꯖꯅ ꯇꯥꯟꯕ ꯌꯥꯕ ꯑꯦꯄ꯭ꯂꯤꯀꯦꯁꯟ ꯃꯈꯜ ꯑꯃꯅꯤ꯫ ꯂꯧꯊꯣꯛꯄꯁꯨ ꯌꯥꯝ ꯅꯨꯡꯉꯥꯏ꯫ ꯑꯗꯣ ꯉꯁꯤꯒꯤ ꯃꯉꯥꯜ ꯇꯦꯛꯅ ꯄꯨꯖꯔꯤꯕ ꯚꯤꯗꯤꯑꯣ ꯑꯁꯤ ꯀꯝꯗꯧꯕꯤꯒꯦ? ꯃꯌꯥꯝꯁꯨ ꯌꯦꯡꯕꯤꯌꯨ, ꯑꯗꯨꯒ ꯀꯃꯦꯟ ꯄꯤꯕꯤꯔꯝꯃꯨ꯫ ꯉꯁꯤꯒꯤꯗꯃꯛꯇꯗꯤ ꯃꯔꯨꯞꯁꯤꯡꯕꯨ ꯃꯉꯥꯜ ꯇꯦꯛꯀꯤ ꯃꯥꯏꯀꯩꯗꯒꯤ ꯈꯨꯔꯨꯝꯖꯔꯤ꯫